mana yangkok manba anina tamna humduna manaton cinglai sabana athen pot lauduna chakre yot ki pauron ugi pauron tarani thoi satok tuna samu yesa thadorakle yangoi samu awagi nithau thirurage khanna tholak manaton cinglai sabana korau thakta haigatle jongna phanna khekna launa khongduna yangdau lambi thirakle loibi singmai mata phaba ama thengnare maya thambau hera manbana chingi lengang thingaire manaton cinglai sabana lengang khomduna soralenda chaikhatle ha ipa soraren thaujan biduna nachabu lamdam kaida chatlaga phampham kaida yauraga laina thaba awani thau phangani soraren na thaujan biraduna yangoi samugi ungoi nungda paima wakhal lagle leipak ataida chatlubanadi kanararoi poirei maitai sana leibak tengpan ba mapuna hana semba kona loiba maitai leibak lomda chatlaga laina thaba awagi ningthau soidana phangani khalaknami samu yaisa mamai nongchuk olakle maitai sana leipak lomda chelakle lamlen chingnung hut landuna yanbi khonglo yaurakle yanbi tungoi naramlaga kheu popi gegam sabi nongjubi singdo lalaktuna nganba chingjen yaurakle chingdong pok yaurakpada yangoi samu yaisana leiduna yenglakpu matamda loibi chingdum amagi chingleibak mata phabada sana yoren chana kauren sangak tamduna san cheliba do mayek sengna uraklami yangoi samu yaisana laina thaba awagi ningthau oina uraduna thuna yangna chelaktuna sana yoren chanbu manaton cinglai sabana kongkhattuna yangoi sayang thakta hakatkare chawba mapung phadriba sana yoren chana ima haina yangoi samu yaisana awa maikairomda pukhirami loibi singmaida pamen ching challiba nipa macha makhai tauriba mawong mato ado urubada ngakna yengduna lehoi ngangoi leipak mapuren unbi pukning pena seloi niktana tabigani do lainthau arung sangoi tabana mapari sana yoren chana nabani khanduna chena pujarakpa sayom ado arembada taredo loibi singdong pok yaurakpa matamdadi mapari sana yoren chan leiramdre kadaida satkrabage haina koithi thirakpada thiba phangkhidri mapari gi koloi mamingu khonjel wangna hauna kaurakle matam aduda pamen chingchanba angang singna taraduna sangoi tabagi manakta chelaktuna thokhiba thaudu punamak mathang sikna tamlaklami paw adu tarabada arong sangoi taba macha kainabagi mairina thamoi nungda chaklakli milu anina pirang sintharakli pari ibungo sana yoren chan asumna masabu kauraduna ngaihak kakluraba matungda kanararoi khankhre mapari nawa angangna mangkhiba seloi loibi ching asibu charon surona khanghaunaba angang mangching kauramlage haina chinggi maming thonki mayum maranyaida hallage haiduna yangdau khungdoi hulakle mapari mangkhibagi paw masabi sangoi tabigi mafamda tamkhre sangoi tabi maparigi mapaw tabada awa khambi maiwairakle chingi phut machada laije piren chinthabagum khuman chanu mangda taba charei pirangna pungchot chotkhre maparigi mingnen kauna tengtharakle matam kuirabagi tungda pari ama phangjare khanduna harau nungai jaruba khangu thakta manghan biduna awa maisa langledo kaina maina sakledo pari bungo sana yoren chan imagi bungo imabu kari urusigine imagi bungo nangbu imana kauri basi tadrabrane yoren chan nahakna panthau na pagi atung induna kauren senba chalamdaida ima ahawba tara lukoi mathen langduna tara thonglamu hairambado isana chanaba tara thongba loire imagi chaminarase lao imagi bungo pari bungo
ꯅꯍꯥꯛꯀꯤ ꯇꯕꯥꯔꯕ ꯆꯤꯟꯕꯥꯟ ꯃꯆꯥ ꯑꯗꯨꯗꯒꯤ ꯏꯃꯥ ꯍꯥꯏꯅ ꯀꯧꯕꯗꯣ ꯑꯃꯨꯛ ꯍꯟꯅ ꯇꯥꯕ ꯐꯪꯂꯔꯣꯏ ꯈꯥꯉꯨꯊꯛꯇ ꯆꯪꯂꯛꯇꯨꯅ ꯏꯃꯥꯕꯨ ꯂꯥꯛꯅꯔꯝꯕꯁꯦ ꯁꯅꯥꯌꯣꯔꯦꯟꯆꯥꯟ ꯑꯁꯨꯝꯅ ꯀꯞꯅ ꯀꯞꯅ ꯃꯁꯥꯕꯤ ꯁꯪꯒꯣꯏ ꯇꯥꯕꯒꯤ ꯃꯐꯝꯗ ꯍꯥꯏꯖꯔꯛꯏ꯫ ꯏꯁꯥꯕꯤ ꯏꯕꯨꯡꯉꯣ ꯇꯤꯂꯥꯡ ꯌꯣꯟꯅ ꯄꯥꯏꯕ ꯋꯥꯈꯜ ꯑꯃꯨꯛꯇ ꯇꯧꯕꯤꯌꯨ꯫ ꯄꯥꯔꯤ ꯏꯆꯥꯕꯨ ꯌꯥꯡꯒꯣꯏ ꯁꯥꯃꯨꯅ ꯃꯊ꯭ꯋꯥꯏ ꯂꯧꯔꯝꯂꯣ꯫ ꯆꯤꯉꯨ ꯂꯥꯏꯒꯤ ꯃꯇꯤꯛ ꯃꯌꯥꯏ ꯆꯦꯟꯕ ꯄꯥꯔꯤꯅꯤ, ꯑꯆꯝꯕ ꯑꯉꯥꯡ ꯅꯠꯇꯦ꯫ ꯀꯔꯤꯒꯨꯝꯕ ꯃꯐꯝ ꯑꯃꯗ ꯁꯣꯏꯗꯅ ꯂꯩꯔꯝꯈꯤꯒꯅꯤ꯫ ꯏꯆꯥ ꯄꯨꯈꯤꯕ ꯃꯥꯏꯀꯩꯔꯣꯝꯗ ꯄꯥꯔꯤ ꯈꯣꯡꯒꯨꯜ ꯂꯤꯔꯨꯁꯤ, ꯏꯆꯥꯒꯤ ꯂꯩꯐꯝ ꯊꯤꯔꯨꯔꯁꯤ꯫ ꯑꯔꯣꯡ ꯁꯪꯒꯣꯏ ꯇꯥꯕ ꯃꯁꯥꯅꯧꯒꯤ ꯌꯋꯥ ꯇꯥꯕꯗ ꯃꯗꯨꯗ ꯆꯨꯝꯒꯗ꯭ꯔꯥ ꯈꯜꯂꯝꯃꯤ꯫ ꯃꯄꯥꯔꯤ ꯁꯅꯥꯌꯣꯔꯦꯟꯆꯥꯟꯒꯤ ꯃꯥꯔ ꯈꯣꯡꯒꯨꯜ ꯂꯤꯕ ꯆꯠꯅꯅꯕ ꯊꯧꯔꯥꯡ ꯇꯧꯔꯛꯂꯤ꯫ ꯏꯀꯨꯏ ꯀꯨꯏꯗꯅ ꯃꯄꯣꯠ ꯃꯆꯩ ꯑꯄꯥꯟ ꯑꯔꯥꯡ ꯁꯅꯥ ꯂꯨꯄꯥ ꯈꯔ ꯌꯣꯟꯊꯣꯛꯇꯨꯅ ꯅꯝꯕꯣ ꯐꯤꯌꯣꯡ ꯌꯣꯡꯈ꯭ꯔꯦ꯫ ꯃꯆꯥ ꯁꯅꯥꯌꯣꯔꯦꯟꯆꯥꯟꯕꯨ ꯁꯪꯒꯣꯏ ꯁꯥꯃꯨꯅ ꯄꯨꯈꯤꯕ ꯃꯥꯏꯀꯩ ꯅꯣꯡꯄꯣꯛ ꯍꯥꯔꯝ ꯄꯥꯡꯕ ꯂꯝꯗꯝ ꯑꯗꯣꯝꯗ ꯃꯄꯥꯔꯤꯒꯤ ꯃꯥꯔ ꯈꯣꯡꯒꯨꯜ ꯂꯤꯕ ꯆꯠꯂꯛꯂꯦ꯫ ꯅꯨꯡꯉꯥꯏꯔꯕ ꯃꯔꯟꯌꯥꯏ ꯇꯨꯡꯑꯣꯏꯅꯔꯝꯂꯦ꯫ ꯎꯃꯪ ꯋꯥꯃꯪ ꯅꯥꯔꯛ ꯃꯣꯡꯁꯣꯡ ꯃꯔꯛꯇ ꯂꯝꯕꯤ ꯈꯪꯗ ꯑꯍꯤꯡ ꯅꯨꯡꯊꯤꯜ ꯅꯥꯏꯗꯅ ꯆꯠꯂꯛꯂꯦ꯫ ꯇꯔꯥꯒꯤ ꯃꯍꯨꯠꯇ ꯎꯃꯪꯒꯤ ꯎꯍꯩ ꯋꯥꯍꯩꯅ ꯑꯃꯗꯤ ꯆꯤꯡꯖꯨꯝꯒꯤ ꯂꯥꯏꯖ ꯏꯁꯤꯡꯅ ꯅꯨꯃꯤꯠ ꯁꯤꯡꯕꯨꯟ ꯀꯌꯥꯅꯤ ꯅꯣꯡꯅꯦꯟꯅꯔꯛꯂꯦ꯫ ꯄꯥꯃꯦꯜ ꯎꯈꯣꯡ ꯋꯥꯈꯣꯡꯅ ꯃꯔꯥꯟ ꯃꯌꯨꯝ ꯑꯣꯏꯅꯔꯛꯂꯝꯃꯤ꯫ ꯃꯇꯧ ꯑꯁꯨꯝꯅ ꯑꯋꯥ ꯑꯅꯥ ꯊꯤꯗꯅ ꯂꯥꯛꯄꯅ ꯅꯣꯡꯃꯗꯤ ꯄꯥꯃꯦꯜ ꯎꯐꯩꯊꯛꯇ ꯇꯣꯡꯗꯨꯅ ꯆꯦꯛꯂꯥ ꯁꯥꯕꯤ ꯁꯥꯅꯧ ꯑꯅꯤꯅ ꯃꯍꯨꯝꯅꯨꯡꯒꯤ ꯄꯤꯛꯂꯕ ꯃꯆꯥꯁꯤꯡꯕꯨ ꯆꯦꯛꯂꯥ ꯆꯥꯛꯏꯟ ꯇꯝꯕꯤꯕ ꯎꯔꯝꯂꯦ꯫ ꯍꯤꯛꯅ ꯍꯤꯛꯅ ꯀꯞꯂꯗꯨꯅ ꯄꯥꯎꯃꯦꯟꯖꯔꯛꯏ꯫ ꯈꯣꯏꯅꯧ ꯏꯇꯥ ꯆꯥꯟꯅꯕꯤ, ꯆꯦꯛꯂꯥ ꯑꯣꯏꯕꯤ ꯅꯍꯥꯛꯇꯤ ꯅꯄꯥꯔꯤ ꯅꯃꯣꯝꯁꯤꯡꯕꯨ ꯆꯥꯛꯏꯟ ꯈꯣꯝꯃꯤꯟ ꯇꯝꯂꯤꯗꯣ꯫ ꯂꯥꯏꯕꯛ ꯊꯤꯕꯤ ꯑꯩꯍꯥꯛꯇꯤ ꯏꯄꯥꯔꯤ ꯑꯃꯇꯪ ꯂꯩꯖꯔꯝꯕꯗꯣ ꯈꯥꯉꯨꯊꯛꯇ ꯃꯥꯡꯈ꯭ꯔꯦꯗꯣ꯫ ꯏꯄꯥꯔꯤꯕꯨ ꯇꯔꯥ ꯆꯥꯛꯂꯦꯟ ꯇꯝꯕꯤꯔꯛꯇꯕ ꯀꯣꯔꯧ ꯃꯁꯤꯡ ꯌꯥꯝꯈ꯭ꯔꯦ꯫ ꯆꯦꯛꯂꯥ ꯑꯣꯏꯕꯤ ꯅꯍꯥꯛꯇꯤ ꯃꯥꯏꯀꯩ ꯁꯨꯅ ꯄꯥꯏꯕ ꯉꯝꯕꯅꯤ꯫ ꯏꯆꯥ ꯁꯅꯥꯌꯣꯔꯦꯟꯆꯥꯟꯕꯨ ꯎꯔꯝꯕ꯭ꯔꯥ? ꯑꯃꯨꯛꯇꯗꯤ ꯇꯥꯛꯄꯤꯌꯨꯒꯕ ꯃꯔꯨꯞꯂꯣꯏ꯫ ꯏꯃꯥꯒꯤ ꯏꯕꯨꯡꯉꯣ ꯁꯅꯥꯌꯣꯔꯦꯟꯆꯥꯟ, ꯅꯍꯥꯛꯄꯨ ꯇꯥꯏꯕꯪꯂꯛꯇ ꯂꯩꯔꯝꯈꯤꯒꯗ꯭ꯔꯥ ꯂꯩꯔꯝꯂꯔꯣꯏꯗ꯭ꯔꯥ ꯊꯥꯖꯔꯛꯇ꯭ꯔꯦꯅꯦ ꯏꯃꯥꯗꯤ꯫ ꯃꯇꯧ ꯑꯁꯨꯝ ꯇꯧꯗꯨꯅ ꯑꯔꯣꯡ ꯁꯪꯒꯣꯏ ꯇꯥꯕ ꯑꯃꯗꯤ ꯁꯪꯒꯣꯏ ꯇꯥꯕꯤ ꯄꯂꯦꯝ ꯄꯟꯊꯧ ꯑꯅꯤꯅ ꯃꯄꯥꯔꯤ ꯁꯅꯥꯌꯣꯔꯦꯟꯆꯥꯟ ꯁꯥꯃꯨ ꯌꯩꯁꯥꯅ ꯃꯊꯛꯇ ꯊꯥꯡꯒꯠꯂꯗꯨꯅ ꯄꯨꯈꯤꯕꯗꯨꯒꯤ ꯃꯥꯔ ꯈꯣꯡꯒꯨꯜ ꯂꯤꯔ ꯂꯤꯔꯗꯨꯅ ꯊꯤꯔꯛꯂꯤ꯫ ꯏꯅꯤꯡꯊꯧ ꯏꯕꯨꯡꯉꯣ, ꯅꯥꯀꯟ ꯑꯃꯔꯣꯝꯗꯗꯤ ꯑꯋꯥ ꯂꯩꯕꯥꯛꯀꯤ ꯇꯥꯏꯕꯪ ꯃꯤꯇꯥꯐꯝ ꯀꯕꯣ ꯂꯩꯕꯥꯛꯇꯤ ꯆꯤꯉꯨ ꯂꯥꯏꯔꯦꯟ ꯁꯥꯊꯣꯛꯐꯝ ꯌꯥꯡꯒꯣꯏ ꯁꯥꯃꯨ ꯌꯩꯁꯥꯅ ꯁꯅꯥꯌꯣꯔꯦꯟꯆꯥꯟꯕꯨ ꯐꯥꯗꯨꯅ ꯄꯨꯔꯛꯄꯅ ꯁꯅꯥ ꯀꯣꯅꯨꯡ ꯌꯧꯔꯛꯂꯤ꯫ ꯑꯋꯥꯒꯤ ꯃꯤꯌꯥꯝ ꯄꯨꯝꯅꯃꯛꯅ ꯅꯤꯡꯊꯧ ꯄꯣꯠꯂꯣꯏ ꯁꯦꯟꯄꯣꯛ ꯂꯣꯏꯅꯅ ꯄꯨꯡ ꯁꯦꯜ ꯑꯃꯗꯤ ꯄꯦꯔꯦ ꯁꯤꯡꯒꯥ ꯈꯣꯡꯗꯨꯅ ꯁꯅꯥꯌꯣꯔꯦꯟꯆꯥꯟꯕꯨ ꯑꯣꯛꯈ꯭ꯔꯦ꯫ ꯌꯥꯏꯐꯔꯕ ꯄꯨꯡꯐꯝ ꯈꯦꯟꯐꯝ ꯌꯦꯡꯗꯨꯅ ꯁꯅꯥꯌꯣꯔꯦꯟꯆꯥꯟꯕꯨ ꯁꯅꯥ ꯐꯝꯕꯥꯜꯊꯛꯇ ꯊꯥꯡꯒꯠꯂꯝꯃꯤ꯫ ꯑꯋꯥ ꯂꯩꯕꯥꯛꯀꯤ ꯅꯤꯡꯊꯧ ꯑꯣꯏꯅ ꯍꯥꯞꯈ꯭ꯔꯦ꯫ ꯑꯋꯥꯒꯤ ꯃꯟꯗꯂꯦ ꯀꯣꯅꯨꯡ ꯀꯨꯏꯅ ꯅꯤꯡꯊꯧ ꯄꯥꯜꯂꯝꯗꯕꯗꯒꯤ ꯁꯅꯥꯌꯣꯔꯦꯟꯆꯥꯟ ꯅꯤꯡꯊꯧ ꯑꯣꯏꯔꯛꯄꯗ ꯂꯩꯕꯥꯛ ꯄ꯭ꯔꯖꯥ ꯃꯤꯌꯥꯝ ꯍꯔꯥꯎ ꯃꯊꯣꯏ ꯀꯥꯅꯈ꯭ꯔꯦ꯫ ꯄꯨꯡ ꯁꯦꯜ ꯌꯩꯔꯗꯨꯅ ꯑꯃꯁꯨꯡ ꯄꯦꯔꯦ ꯁꯤꯡꯒꯥ ꯈꯣꯡꯂꯗꯨꯅ ꯖꯒꯣꯏ ꯁꯥꯈ꯭ꯔꯦ, ꯏꯁꯩ ꯁꯛꯂꯝꯃꯤ꯫ ꯃꯇꯧ ꯑꯁꯨꯝ ꯇꯧꯔꯗꯨꯅ ꯑꯋꯥ ꯂꯩꯄꯥꯛ ꯍꯔꯥꯎ ꯇꯌꯥꯝꯅ ꯅꯨꯡꯉꯥꯏ ꯌꯥꯏꯕꯤ ꯃꯔꯥꯡ ꯀꯥꯏꯅ ꯄꯥꯟꯈ꯭ꯔꯦ꯫ ꯍꯥꯏꯔꯤꯕ ꯇꯟꯖꯥ ꯑꯁꯤꯗ ꯑꯔꯣꯡ ꯁꯪꯒꯣꯏ ꯇꯥꯕ ꯈꯨꯃꯟ ꯆꯅꯨ ꯁꯪꯒꯣꯏ ꯇꯥꯕꯤ ꯑꯅꯤꯅ ꯑꯁꯨꯝ ꯃꯆꯥꯒꯤ ꯈꯣꯡꯒꯨꯜ ꯂꯤꯔꯛꯄꯗ ꯆꯤꯉꯨ ꯃꯥꯅ ꯄꯨꯁꯤꯟꯕꯤꯔꯛꯇꯨꯅ ꯑꯋꯥꯒꯤ ꯃꯟꯗꯂꯦ ꯀꯣꯅꯨꯡꯒꯤ ꯁꯟꯊꯣꯡꯗ ꯋꯥꯏꯊꯨꯡꯂꯔꯦ꯫ ꯃꯄꯥꯔꯤ ꯏꯕꯨꯡꯉꯣ ꯁꯅꯥꯌꯣꯔꯦꯟꯆꯥꯟꯒꯤ ꯃꯄꯥꯎ ꯍꯪꯕꯗ ꯑꯋꯥ ꯂꯩꯕꯥꯛꯀꯤ ꯅꯤꯡꯊꯧ ꯑꯣꯏꯔꯤ ꯍꯥꯏꯅ ꯈꯪꯖꯔꯦ꯫ ꯁꯅꯊꯨꯡꯗ ꯆꯪꯁꯤꯟꯗꯨꯅ ꯊꯣꯉꯥꯛꯄꯗ ꯄꯥꯎ ꯋꯥ ꯍꯥꯏꯔꯛꯏ꯫ ꯄꯥꯔꯤ ꯂꯦꯡꯃꯥꯟꯅꯕꯣ, ꯅꯈꯣꯏꯒꯤ ꯑꯋꯥ ꯂꯩꯕꯥꯛꯀꯤ ꯏꯅꯤꯡꯊꯧ ꯑꯁꯤꯒꯤ ꯀꯣꯂꯣꯏ ꯃꯃꯤꯡ ꯀꯔꯤ ꯀꯧꯕꯒꯦ? ꯊꯣꯉꯥꯛꯄꯁꯤꯡꯅ ꯁꯅꯥꯌꯣꯔꯦꯟꯆꯥꯟ ꯀꯧꯏ ꯍꯥꯏꯅ ꯄꯥꯎꯈꯨꯝꯂꯛꯏ꯫ ꯃꯗꯨ ꯇꯥꯕꯗ ꯃꯄꯥꯔꯤ ꯁꯅꯥꯌꯣꯔꯦꯟꯆꯥꯟ ꯁꯣꯏꯗꯔꯦ ꯍꯥꯏꯅ ꯇꯁꯦꯡꯕ ꯈꯪꯂꯗꯨꯅ ꯈꯨꯃꯟ ꯆꯅꯨ ꯁꯪꯒꯣꯏ ꯇꯥꯕꯤ ꯑꯃꯗꯤ ꯁꯪꯒꯣꯏ ꯇꯥꯕ ꯃꯄꯥꯔꯤꯕꯨ ꯁꯣꯏꯗꯅ ꯎꯅꯔꯒꯅꯤ ꯍꯥꯏꯅ ꯋꯥꯈꯟꯗ ꯃꯄꯨꯛꯅꯤꯡꯗ ꯅꯨꯡꯉꯥꯏꯕ ꯄꯣꯛꯂꯛꯏ꯫ ꯃꯄꯥꯔꯤꯅ ꯃꯇꯧ ꯀꯔꯝꯅ ꯅꯤꯡꯊꯧ ꯑꯣꯏꯈꯤꯕꯒꯤ ꯋꯥꯔꯤ
ꯊꯣꯡꯁꯪꯕ ꯑꯅꯤꯒꯤ ꯃꯐꯝꯗꯒꯤ ꯃꯔꯤꯛ ꯆꯨꯝꯅ ꯈꯪꯂꯝꯃꯤ꯫ ꯃꯃꯩꯊꯪꯗ ꯊꯣꯡꯁꯪꯕ ꯑꯅꯤ ꯑꯗꯨꯅ ꯈꯨꯃꯟ ꯆꯅꯨ ꯁꯪꯒꯣꯏꯇꯥꯕꯤꯅ ꯍꯥꯏꯔꯛꯏ, ꯅꯤꯡꯊꯧ ꯃꯅꯥꯏ ꯑꯆꯥꯟꯕ, ꯁꯅꯊꯣꯡꯗ ꯂꯦꯞꯂꯤꯕ ꯑꯩꯈꯣꯏ ꯑꯅꯤ ꯑꯁꯦ ꯅꯤꯡꯊꯧꯕꯨ ꯄꯣꯛꯄ ꯄꯂꯦꯝ ꯄꯟꯊꯧꯅꯤ꯫ ꯅꯈꯣꯏ ꯑꯅꯤꯅ ꯏꯅꯤꯡꯊꯧꯗ ꯁꯅꯥ ꯃꯥꯡꯗ ꯑꯃꯨꯛꯇ ꯄꯥꯎꯗꯝꯂꯨ꯫ ꯅꯍꯥꯛꯄꯨ ꯑꯔꯣꯡ ꯁꯪꯒꯣꯏꯇꯥꯕ ꯑꯃꯗꯤ ꯈꯨꯃꯟ ꯆꯅꯨ ꯁꯪꯒꯣꯏꯇꯥꯕꯤ ꯄꯂꯦꯝ ꯄꯟꯊꯧ ꯑꯅꯤ ꯄꯣꯏꯔꯩ ꯑꯇꯥꯝꯕꯗꯒꯤ ꯊꯨꯡꯂꯔꯦ ꯌꯋꯥ ꯃꯄꯥꯎ ꯑꯁꯤ ꯇꯥꯕꯗ ꯄꯟꯊꯕ ꯂꯩꯇꯅ ꯅꯤꯡꯊꯧꯒꯤ ꯃꯅꯥꯏ ꯊꯣꯡꯁꯪꯕ ꯑꯃ ꯆꯪꯈꯤꯗꯨꯅ ꯅꯤꯡꯊꯧ ꯁꯅꯥ ꯃꯥꯡꯗ ꯄꯥꯎꯗꯝꯂꯨꯔꯦ꯫ ꯅꯤꯡꯊꯧ ꯄꯣꯛꯄꯤ ꯄꯂꯦꯝ ꯄꯟꯊꯧ ꯑꯅꯤ ꯁꯅꯊꯣꯡꯗ ꯊꯨꯡꯂꯔꯦ ꯇꯥꯕꯗ ꯊꯨꯅ ꯌꯥꯡꯅ ꯄꯨꯁꯤꯟꯈꯤꯗꯨꯅ ꯅꯤꯡꯊꯧꯒꯤ ꯅꯥꯛꯇ ꯌꯧꯔꯛꯂꯝꯃꯤ꯫ ꯎꯅꯕ ꯐꯪꯂꯔꯣꯏꯗ꯭ꯔꯥ ꯈꯜꯂꯝꯕ ꯃꯆꯥꯗꯣ ꯎꯖꯕꯗ ꯑꯃꯗꯤ ꯃꯆꯥꯅ ꯅꯤꯡꯊꯧ ꯐꯝꯕꯥꯜ ꯇꯣꯡꯂꯝꯕꯗ ꯁꯪꯒꯣꯏꯇꯥꯕ ꯁꯪꯒꯣꯏꯇꯥꯕꯤ ꯑꯅꯤꯃꯛ ꯍꯔꯥꯎ ꯇꯌꯥꯝꯕꯒꯤ ꯉꯝꯈꯩ ꯂꯩꯈꯤꯗ꯭ꯔꯦ꯫ ꯄꯂꯦꯝ ꯄꯟꯊꯧ ꯑꯅꯤꯃꯛ ꯑꯋꯥ ꯂꯩꯄꯥꯛꯀꯤ ꯅꯤꯡꯊꯧ ꯁꯅꯥ ꯌꯣꯔꯦꯟꯆꯥꯅ ꯃꯅꯥꯏ ꯃꯁꯟꯒ ꯂꯣꯏꯅꯅ ꯍꯔꯥꯎ ꯇꯌꯥꯝꯅ ꯑꯣꯛꯂꯝꯃꯤ꯫ ꯑꯋꯥ ꯂꯩꯄꯥꯛꯀꯤ ꯃꯤꯌꯥꯝꯅ ꯅꯤꯡꯊꯧ ꯄꯣꯛꯄ ꯄꯂꯦꯝ ꯄꯟꯊꯧ ꯑꯅꯤꯕꯨ ꯐꯪꯖꯔꯕꯗ ꯊꯣꯏꯅ ꯍꯦꯟꯅ ꯍꯔꯥꯎ ꯅꯨꯡꯉꯥꯏꯈ꯭ꯔꯦ꯫ ꯁꯅꯥ ꯁꯪꯒꯥꯏꯅꯨꯡꯗ ꯄꯨꯁꯤꯟꯗꯨꯅ ꯅꯤꯡꯊꯧꯒꯤ ꯃꯅꯥꯏ ꯃꯁꯟꯅ ꯊꯧꯒꯜ ꯇꯧꯔꯨꯗꯨꯅ ꯄꯨꯛꯅꯤꯡ ꯃꯔꯥ ꯇꯞꯅ ꯅꯨꯡꯉꯥꯏ ꯌꯥꯏꯕꯤ ꯃꯔꯥꯡ ꯀꯥꯏꯅ ꯄꯥꯟꯈꯤꯔꯝꯃꯤ꯫ ꯃꯩꯇꯩ ꯁꯅꯥ ꯂꯩꯕꯥꯛꯀꯤ ꯃꯄꯨꯔꯦꯜ ꯎꯟꯕꯤ ꯄꯨꯛꯅꯤꯡ ꯄꯦꯟꯅ ꯄꯥꯏꯃ ꯈꯣꯏꯖꯪꯅ ꯇꯥꯕꯤꯒꯅꯤꯗꯣ ꯏꯅꯤꯡꯊꯧ꯫ ꯏꯅꯤꯡꯊꯧ ꯏꯕꯨꯡꯉꯣ, ꯀꯦꯒꯦ ꯃꯣꯏꯔꯥꯡ ꯂꯩꯕꯥꯛꯀꯤ ꯅꯤꯡꯊꯧ ꯊꯥꯛꯇꯦꯛ ꯁꯨꯅꯥꯏꯕꯒꯤ ꯂꯥꯂꯣꯏ ꯇꯥꯟꯕꯁꯤꯡꯅ ꯑꯔꯣꯡ ꯇꯨꯔꯦꯟ ꯈꯣꯡꯕꯥꯟ ꯆꯤꯡꯉꯨ ꯈꯣꯡꯉꯥꯛ ꯂꯥꯏꯒꯤ ꯂꯝꯗꯝꯗꯒꯤ ꯐꯥꯈꯤꯕ ꯂꯥꯏꯕꯛ ꯊꯤꯔꯕꯤ ꯅꯨꯔꯥ ꯂꯤꯛꯁꯅꯨ ꯁꯥꯐꯕꯤ ꯆꯍꯤ ꯀꯨꯝꯖꯥ ꯀꯨꯝꯁꯤꯡ 5 ꯆꯨꯞꯅ ꯑꯋꯥꯐꯝꯗ ꯇꯥꯗꯨꯅ ꯂꯩꯔꯝꯃꯤ꯫ ꯃꯩꯇꯩ ꯂꯩꯕꯥꯛꯀꯤ ꯀꯥꯆꯤꯟ ꯀꯣꯌꯥ ꯃꯐꯝ ꯈꯨꯗꯤꯡ ꯊꯨꯡꯅ ꯃꯅꯥꯏ ꯃꯁꯟ ꯊꯥꯗꯣꯛꯇꯨꯅ ꯁꯅꯥ ꯌꯣꯔꯦꯟꯆꯥꯟꯕꯨ ꯊꯤꯔꯨꯕꯗ ꯐꯪꯕ ꯀꯧꯕ ꯂꯩꯈꯤꯗ꯭ꯔꯦ꯫ ꯌꯥꯏꯐꯔꯕ ꯀꯣꯔꯧ ꯅꯣꯡꯃꯒꯤ ꯅꯨꯃꯤꯠ ꯑꯃꯗ ꯆꯤꯡꯉꯨ ꯃꯥꯒꯤ ꯅꯣꯡꯗꯝ ꯈꯣꯟꯅ ꯃꯣꯏꯔꯥꯡ ꯅꯤꯡꯊꯧ ꯊꯥꯛꯇꯦꯛ ꯁꯨꯅꯥꯏꯕ ꯄꯥꯏꯃꯅꯨꯡꯗ ꯈꯜꯂꯛꯏ꯫ ꯃꯄꯥꯔꯤ ꯁꯅꯥ ꯌꯣꯔꯦꯟꯆꯥꯟ ꯁꯣꯏꯗꯅꯃꯛꯀꯤ ꯃꯊ꯭ꯋꯥꯏ ꯊꯥꯔꯝꯂꯒꯅꯤ, ꯃꯆꯥ ꯊꯤꯕ ꯐꯪꯗ꯭ꯔꯕꯅꯤꯅ ꯃꯃꯥ ꯑꯁꯦ ꯊꯥꯗꯣꯛꯈꯤꯕꯅ ꯆꯨꯝꯂꯒꯅꯤ꯫ ꯑꯗꯨꯅ ꯑꯃꯅ ꯍꯦꯛ ꯊꯥꯗꯣꯛꯈꯤꯕꯗ ꯂꯝꯈꯥꯡꯗ ꯁꯣꯏꯗꯅ ꯁꯤꯖꯈ꯭ꯔꯗꯕꯅꯤ꯫ ꯅꯤꯡꯊꯧꯅ ꯑꯁꯨꯝ ꯈꯜꯂꯗꯨꯅ ꯃꯅꯥꯏꯁꯤꯡ ꯌꯦꯡꯂꯗꯨꯅ ꯊꯥꯛꯇꯦꯛ ꯁꯨꯅꯥꯏꯕ ꯅꯤꯡꯊꯧꯅ ꯂꯤꯛꯁꯅꯨ ꯁꯥꯐꯕꯤꯕꯨ ꯊꯥꯗꯣꯛꯈꯤꯅꯕ ꯁꯅꯥ ꯌꯥꯊꯪ ꯁꯤꯟꯅꯈꯤꯔꯝꯃꯤ꯫ ꯅꯤꯡꯊꯧꯒꯤ ꯌꯥꯊꯪ ꯇꯨꯡꯏꯟꯅ ꯂꯤꯛꯁꯅꯨ ꯁꯥꯐꯕꯤ ꯆꯍꯤ ꯀꯨꯝꯁꯤꯡ ꯂꯥꯡꯍꯩ 5ꯒꯤ ꯃꯇꯨꯡꯗ ꯑꯋꯥ ꯁꯪꯂꯦꯟꯅꯨꯡꯗꯒꯤ ꯊꯥꯗꯣꯛꯄꯤꯔꯛꯂꯦ꯫ ꯃꯇꯝ ꯁꯥꯡꯅ ꯀꯩꯁꯨꯝ ꯁꯪꯗ ꯑꯋꯥꯕ ꯈꯥꯡꯗꯨꯅ ꯃꯄꯥꯔꯤ ꯁꯅꯥ ꯌꯣꯔꯦꯟꯆꯥꯟꯒꯤ ꯋꯥꯈꯜꯗ ꯑꯉꯥꯎꯕꯤ ꯃꯥꯜꯂꯕꯤꯅꯤ꯫ ꯊꯪꯒꯥꯜ ꯆꯅꯨ ꯂꯤꯛꯁꯅꯨ ꯁꯥꯐꯕꯤ ꯑꯃꯣꯠꯄ ꯁꯦꯒꯥꯏꯔꯕ ꯆꯔꯩꯅ ꯐꯤꯖꯦꯠꯅꯔꯤꯕꯤ ꯆꯥꯔꯛ ꯊꯛꯂꯛꯇꯕꯅ ꯁꯔꯨꯕꯨ ꯎꯟꯁꯥꯠꯇꯅ ꯀꯨꯞꯂꯕꯤ ꯃꯁꯝ ꯃꯅꯥ ꯏꯐꯥ ꯐꯥ ꯍꯥꯃꯨꯛ ꯍꯅꯥꯏ ꯏꯇꯩ ꯏꯇꯩ ꯃꯄꯥꯔꯤꯒꯤ ꯃꯥꯔ ꯈꯣꯡꯒꯨꯜ ꯂꯤꯔꯛꯂꯦ꯫ ꯆꯍꯤ ꯀꯨꯝꯖꯥ ꯃꯃꯥꯒꯤ ꯃꯃꯥꯡꯗ ꯃꯄꯥꯔꯤ ꯁꯅꯥ ꯌꯣꯔꯦꯟꯆꯥꯟꯕꯨ ꯍꯤ ꯇꯣꯡꯗꯨꯅ ꯂꯥꯟꯊꯣꯛꯄꯤꯈꯤꯕ ꯑꯔꯣꯡ ꯈꯣꯡꯕꯥꯟ ꯇꯝꯅ ꯂꯥꯛꯂꯝꯃꯤ꯫ ꯏꯋꯥꯡꯃ ꯂꯥꯟꯊꯣꯛꯇꯨꯅ ꯈꯨꯃꯟ ꯆꯅꯨ ꯁꯪꯒꯣꯏꯇꯥꯕꯤꯒꯤ ꯃꯔꯥꯟꯌꯥꯏꯗ ꯋꯥꯏꯊꯨꯡꯂꯨꯔꯦ꯫ ꯌꯨꯝ ꯑꯗꯨꯗꯤ ꯃꯤ ꯀꯅꯥ ꯑꯃꯠꯇ ꯂꯩꯔꯝꯗ꯭ꯔꯦ꯫ ꯂꯩꯀꯥꯏ ꯑꯗꯨꯗ ꯂꯩꯔꯤꯕ ꯃꯤꯑꯣꯏꯁꯤꯡꯗ ꯄꯥꯎ ꯍꯪꯂꯨꯕ ꯃꯇꯝꯗ ꯀꯅꯥ ꯈꯪꯏ ꯍꯥꯏꯔꯛꯈꯤꯗ꯭ꯔꯦ꯫ ꯃꯄꯥꯔꯤ ꯁꯅꯥ ꯌꯣꯔꯦꯟꯆꯥꯟꯒꯤ ꯃꯋꯥ ꯃꯄꯥꯎ ꯇꯥꯕ ꯐꯪꯈꯤꯗ꯭ꯔꯦ꯫ ꯍꯥꯏꯐꯝ ꯇꯧꯐꯝ ꯈꯪꯗ꯭ꯔꯕꯤ ꯅꯨꯔꯥ ꯂꯥꯏꯕꯛ ꯆꯥꯎꯕꯤ ꯂꯤꯛꯁꯅꯨ ꯁꯥꯐꯕꯤ ꯑꯉꯥꯎꯕꯤꯒꯤ ꯁꯛꯇꯝ ꯂꯧ ꯂꯝꯂꯦꯟ ꯀꯪꯂꯥ ꯃꯥꯏꯀꯩꯔꯣꯝꯗ ꯑꯣꯜꯂꯒ ꯃꯁꯥꯕꯤ ꯌꯣꯔꯦꯟ ꯁꯅꯥ ꯄꯨꯡꯃꯌꯣꯟꯗ ꯄꯥꯟꯐꯔꯤꯕ ꯆꯤꯡꯉꯨ ꯄꯥꯈꯪꯕ ꯀꯧꯔꯗꯨꯅ ꯀꯞꯂꯛꯂꯦ꯫ ꯏꯁꯥꯕꯤ ꯏꯕꯨꯡꯉꯣ, ꯄꯥꯟꯐꯔꯤꯕ ꯂꯥꯏꯅꯤꯡꯊꯧ, ꯅꯅꯥꯎ ꯂꯥꯏꯕꯛ ꯊꯤꯕꯤꯅ ꯋꯥꯔꯤꯕ ꯑꯁꯤꯕꯨ ꯎꯕꯤꯗ꯭ꯔꯕꯔꯅꯦ? ꯅꯍꯥꯛꯅ ꯑꯁꯦꯡꯕ ꯈꯣꯌꯨꯝ ꯂꯥꯏ ꯑꯣꯏꯔꯕꯗꯤ ꯅꯅꯥꯎꯒꯤ ꯌꯥꯏꯕꯤ ꯂꯧꯕꯤꯔꯔꯣ꯫ ꯊꯋꯥꯏ ꯑꯁꯦ ꯄꯨꯕ ꯊꯥꯡꯕ ꯉꯝꯂꯛꯇ꯭ꯔꯦ꯫ ꯃꯩꯇꯩ ꯁꯅꯥ ꯂꯩꯕꯥꯛꯀꯤ ꯅꯤꯡꯊꯧ ꯑꯣꯏꯔꯤ ꯍꯥꯏꯕ ꯇꯥꯏ ꯅꯍꯥꯛꯇꯤ꯫ ꯅꯤꯡꯊꯧ ꯑꯃꯒꯤ ꯇꯥꯂꯣꯏꯕꯨ ꯑꯁꯨꯛ ꯌꯥꯝꯅ ꯋꯥꯍꯟꯕ ꯑꯁꯤꯕꯨ ꯅꯤꯡꯊꯧ ꯑꯃꯒꯤ ꯂꯝꯆꯠ ꯁꯥꯖꯠ ꯑꯣꯏꯔꯕ꯭ꯔꯅꯦ ꯂꯥꯏꯅꯤꯡꯊꯧ? ꯈꯣꯌꯨꯝ ꯂꯥꯏꯅꯤꯁꯨ ꯇꯥꯛꯄꯤꯔꯝꯃꯤ, ꯆꯤꯡꯉꯨ ꯐꯠꯇꯕ ꯑꯣꯏꯕꯅ ꯇꯥꯏꯕꯪꯆꯥꯁꯤꯡꯕꯨ ꯑꯋꯥꯕꯗ ꯈꯨꯗꯣꯡꯊꯤꯕ ꯇꯥꯍꯜꯂꯒ ꯑꯋꯥꯕꯒꯤ ꯇꯦꯡꯊꯥꯈꯣꯜ, ꯀꯥꯏꯅꯕꯒꯤ ꯃꯤꯀꯞ ꯃꯤꯔꯥꯎꯈꯣꯜ ꯇꯥꯔꯒ ꯈꯣꯌꯨꯝ ꯅꯪꯕꯨ ꯅꯨꯡꯉꯥꯏꯔꯤꯕ꯭ꯔꯅꯦ? ꯃꯅꯤꯡ ꯃꯃꯥꯡ ꯀꯛꯊꯠꯂꯕ ꯌꯥꯡꯙꯧ ꯇꯤꯡꯊ꯭ꯔꯣꯛꯅ ꯃꯩꯆꯥꯛ ꯈꯥꯡꯕ ꯉꯝꯗ꯭ꯔꯗꯨꯅ ꯃꯥꯂꯦꯝ ꯂꯩꯃꯥꯏꯊꯛꯇ ꯆꯣꯡꯅ ꯐꯟꯅ ꯂꯩꯕꯒꯨꯝ ꯂꯥꯏꯕꯛ ꯆꯥꯎꯕꯤ ꯅꯨꯔꯥ ꯂꯤꯛꯁꯅꯨ ꯁꯥꯐꯕꯤ ꯑꯣꯟꯅ ꯊꯣꯏꯅ ꯀꯞꯇꯨꯅ ꯇꯦꯡꯊꯥꯔꯤ꯫ ꯄꯥꯔꯤ ꯑꯃꯇꯪ ꯁꯥꯖꯕꯁꯨ
ꯁꯤꯡꯌꯦꯟ ꯑꯔꯦꯝꯕ ꯂꯩꯔꯥꯡ ꯑꯇꯤꯡ ꯑꯣꯏꯔꯤꯗꯨ ꯄꯥꯔꯤ ꯏꯕꯨꯡꯉꯣ ꯁꯅꯥ ꯌꯨꯔꯦꯟꯆꯥꯅ ꯅꯍꯥꯛꯄꯨ ꯃꯐꯝ ꯀꯩꯗ ꯂꯩꯕꯒꯦ ꯏꯃꯥꯅ ꯀꯧꯔꯤꯕ ꯑꯁꯦ ꯇꯥꯔꯕꯗꯤ ꯑꯃꯨꯛꯇꯗꯤ ꯄꯥꯎꯈꯨꯝꯗꯨꯅ ꯏꯃꯥꯒꯤ ꯃꯥꯡꯗ ꯂꯦꯞꯂꯔꯈꯣꯕ ꯌꯨꯔꯦꯟꯆꯥꯅ ꯃꯥꯂꯦꯝ ꯇꯥꯏꯕꯪꯄꯥꯟ ꯑꯁꯤꯗ ꯂꯩꯔꯝꯈꯤꯒꯗ꯭ꯔꯥ ꯂꯩꯔꯝꯂꯔꯣꯏꯗ꯭ꯔꯥ ꯏꯃꯥꯅ ꯈꯪꯕ ꯉꯝꯗ꯭ꯔꯦ ꯏꯃꯥꯗꯤ ꯑꯣꯟꯊꯣꯛꯅ ꯋꯥꯔꯦꯗ ꯄꯥꯔꯤ ꯏꯕꯨꯡꯉꯣ ꯅꯨꯡꯁꯤꯕ ꯅꯣꯡꯗꯝꯕ ꯀꯧꯕ ꯂꯥꯏ ꯂꯥꯏꯕꯛ ꯆꯥꯎꯕꯤ ꯅꯃꯣꯝ ꯑꯣꯏꯕꯤ ꯑꯩꯍꯥꯛꯅ ꯅꯍꯥꯟꯃꯨꯛꯀꯤ ꯃꯄꯣꯛꯇ ꯀꯔꯝꯕ ꯐꯠꯇꯕ ꯊꯕꯛ ꯀꯌꯥꯝ ꯇꯧꯔꯛꯇꯨꯅ ꯅꯍꯥꯛꯀꯤ ꯃꯄꯣꯛ ꯂꯥꯡꯒꯣꯜꯁꯤꯗ ꯑꯁꯨꯛ ꯊꯤꯅ ꯑꯩꯕꯨ ꯂꯥꯛꯅꯔꯤꯕꯅꯣꯅꯦ ꯆꯤꯡꯉꯨ ꯁꯤꯗꯕ ꯄꯜꯂꯦ ꯄꯟꯊꯧ ꯀꯥꯏꯅꯔꯦ ꯏꯊꯥꯅꯨꯡꯗꯒꯤ ꯏꯆꯥ ꯁꯦꯠꯅꯔꯦ ꯃꯁꯤꯗꯒꯤ ꯍꯦꯟꯗꯣꯛꯄ ꯑꯇꯣꯞꯄ ꯑꯋꯥꯕ ꯑꯃꯃꯨꯛ ꯂꯩꯔꯤꯕ꯭ꯔꯅꯦ ꯅꯣꯡꯗꯝꯕ ꯏꯃꯥ ꯂꯩꯔꯃꯔꯦꯟ ꯁꯤꯗꯕꯤ ꯅꯍꯥꯛꯇꯤ ꯄꯨꯝꯅꯃꯛꯀꯤ ꯃꯃꯥꯅꯤ ꯍꯥꯏꯕꯗꯥꯏꯅꯦ ꯅꯃꯣꯝ ꯑꯣꯏꯕꯤ ꯑꯩꯍꯥꯛꯅ ꯑꯁꯨꯛ ꯌꯥꯝꯅ ꯋꯥꯔꯤꯕꯁꯤꯕꯨ ꯎꯕꯤꯗ꯭ꯔꯕ꯭ꯔꯅꯦ ꯏꯃꯥ ꯀꯣꯔꯧ ꯅꯣꯡꯗꯣꯟꯊꯛꯇꯒꯤ ꯂꯩꯆꯤꯟ ꯄꯣꯃꯥꯏ ꯍꯥꯡꯗꯣꯛꯇꯨꯅ ꯅꯃꯣꯝꯕꯨ ꯂꯧꯕꯤꯔꯔꯣꯒꯕ ꯄꯣꯛꯄꯤ ꯃꯇꯧ ꯑꯁꯨꯝꯅ ꯀꯞꯄ ꯃꯈꯩ ꯀꯞꯂꯝꯂꯒ ꯂꯤꯛꯁꯅꯨ ꯁꯥꯐꯕꯤ ꯑꯔꯣꯡ ꯇꯨꯔꯦꯟ ꯇꯣꯔꯕꯥꯟꯗ ꯃꯥꯂꯦꯝ ꯂꯩꯃꯥꯏ ꯊꯛꯇ ꯋꯥꯟꯊꯗꯨꯅ ꯑꯁꯤꯕꯒꯨꯝ ꯌꯥꯇꯥꯈ꯭ꯔꯦ ꯃꯩꯇꯩ ꯁꯅꯥ ꯂꯩꯕꯥꯛꯀꯤ ꯌꯣꯌꯦꯟ ꯀꯪꯂꯥ ꯄꯨꯡꯃꯌꯣꯟꯗ ꯄꯥꯟꯈ꯭ꯔꯤꯕ ꯆꯤꯡꯉꯨ ꯄꯥꯈꯪꯕ ꯃꯁꯥꯅꯧꯒꯤ ꯃꯇꯧ ꯌꯦꯡꯕ ꯉꯝꯂꯛꯇ꯭ꯔ ꯃꯥꯜꯂꯦ ꯋꯥꯡꯂꯦꯟ ꯃꯤꯀꯨꯞ ꯑꯃꯒꯤ ꯃꯅꯨꯡꯗ ꯍꯥꯎꯕꯤ ꯆꯅꯨ ꯂꯤꯛꯁꯅꯨꯒꯤ ꯃꯅꯥꯛꯇ ꯋꯥꯏꯊꯨꯡꯂꯔꯦ ꯃꯥꯂꯦꯝ ꯂꯩꯃꯥꯏ ꯊꯛꯇꯒꯤ ꯃꯁꯥꯅꯧꯕꯨ ꯀꯣꯡꯈꯠꯄꯤꯔꯦ ꯃꯦꯡꯂꯕ ꯆꯤꯡꯉꯨꯒꯤ ꯁꯥꯃꯨ ꯃꯈꯨꯠꯃꯛꯅ ꯇꯞꯅ ꯇꯞꯅ ꯅꯥꯟꯗꯨꯅ ꯃꯁꯥꯅꯧꯕꯨ ꯀꯧꯔꯛꯏ ꯏꯁꯥꯅꯧ ꯁꯥꯐꯕꯤ ꯈꯣꯝꯂꯦꯟ ꯃꯤꯀꯞ ꯊꯣꯛꯂꯨ ꯅꯌꯨ ꯈꯣꯌꯨꯝ ꯁꯤꯗꯕ ꯄꯥꯈꯪꯕ ꯑꯩꯍꯥꯛ ꯂꯥꯛꯂꯦ ꯆꯤꯡꯉꯨꯒꯤ ꯊꯧꯖꯥꯟ ꯐꯪꯂꯕꯗ ꯅꯨꯔꯥ ꯂꯥꯏꯕꯛ ꯆꯥꯎꯕꯤ ꯂꯤꯛꯁꯅꯨ ꯁꯥꯐꯕꯤ ꯃꯃꯤꯠ ꯄꯥꯡꯊꯣꯛꯂꯛꯂꯦ ꯃꯁꯥꯕꯤ ꯏꯕꯨꯡꯉꯣ ꯆꯤꯡꯉꯨ ꯄꯥꯈꯪꯕ ꯎꯕꯗ ꯃꯄꯨꯛꯅꯤꯡ ꯅꯨꯡꯁꯤꯔꯨꯔ ꯃꯥꯜꯂꯦ ꯍꯤꯛꯅ ꯍꯤꯛꯅ ꯀꯞꯆꯈ꯭ꯔꯦ ꯆꯤꯡꯉꯨ ꯂꯥꯏꯑꯣꯏꯕ ꯃꯁꯥꯕꯤ ꯏꯕꯨꯡꯉꯣ ꯄꯥꯈꯪꯕꯅ ꯈꯣꯏꯊꯨꯝꯅꯔꯕ ꯌꯥꯋꯥꯅ ꯅꯨꯡꯁꯤ ꯄꯥꯎꯃꯤꯟꯅꯔꯛꯏ ꯏꯁꯥꯅꯧ ꯏꯕꯦꯝꯃ ꯄꯥꯏꯃ ꯂꯧꯁꯤꯡ ꯃꯥꯡꯗꯨꯅ ꯅꯨꯡꯚꯪ ꯅꯨꯡꯁꯥꯅꯔꯒꯅꯨꯅꯦ ꯎꯟꯕꯤ ꯄꯨꯛꯅꯤꯡ ꯄꯦꯟꯅ ꯄꯨꯛꯅꯤꯡ ꯁꯦꯂꯣꯏ ꯅꯤꯛꯇꯅ ꯇꯥꯔꯣ ꯆꯤꯡꯉꯨ ꯑꯣꯏꯕ ꯑꯩꯍꯥꯛꯀꯤ ꯈꯣꯌꯨꯝ ꯄꯥꯎꯇꯥꯛꯂꯝꯂꯒꯦ ꯍꯧꯖꯤꯛꯇꯤ ꯅꯍꯥꯛꯀꯤ ꯑꯋꯥꯕꯒꯤ ꯃꯇꯝ ꯂꯣꯏꯈ꯭ꯔꯦ ꯅꯨꯡꯉꯥꯏꯕꯒꯤ ಮತಂ ಲಾಗಲಗನಿ ನಹಾಕ್ ಐಬು ಅಮುಕ್ ಹನ್ನ ವಾರೌರಗನು ಮಸಾವಿಗಿ ಥೌಜಾನ್ಗಿ ವಹೈ ತಾಬದ ನುರಾ ಲೈಬಕ್ ಚಾವಿ ಲಿಕ್ಸನು ಸಾಫಬಿ ಸಾಮ ಪಾಂಗನ್ ಕನ್ಖರೆ ಪಾಯ್ಮ ಲೌಸಿಂಗ್ ಲಾಖ್ರೆ ಮಖುತ್ ಲೋನದುನ ಮಯು ಸಿದಬಗಿ ಮಫಮದ ಕಪ್ನ ಕಪ್ನ ಹಂಗಚರೆ ತಾಕ್ಬಿಯು ಲೈನಿಂಥೌ ನನಾಯ್ನುಬಿಬು ಕರಿ ತೌಜೌ ಹಾಯ್ಬಗಿ ಕಪ್ಪ ತೋಕ್ಲು ಇಶಾನೌ ಹೌಜಿಕ್ತಿ ಕಪ್ಪಗಿ ಮತಂ ಲೋಯ್ಖ್ರೆ ನೋಕ್ಪಗಿ ಮತಂ ಲಾಕ್ಲಬನಿ ಕಬೋ ಲಮ್ದಂ ಲಮ್ನುಂಗ್ಸಿ ಸವಾಂಗ್ ಲೈಗಿ ಸಲಾಯ್ ಖೋನ್ ಲಮ್ಲೇನ್ ಅವಾಗಿ ಮಂದಲೆ ಕೋನುಂದ ನಪಾರಿ ಸನಾ ಯೋರಿಯನ್ ಚಾನ್ ನಿಂಥೌ ಓಯ್ನ ಪಾನ್ ಫ್ರೇದ ಪಾರಿ ಮಾಗಿ ಮನಾಕ್ತ ಲಿಕ್ಸನು ನಹಾಕ್ ಚಟ್ಲಗದಬನಿ ನಿಂಥೇಂ ಮಮಾ ಓಯ್ದುನ ಅಹಾವು ಮಥೇಲು ಕೋಯ್ ಚರಾ ಚಿಂದಂ ಲರುದುನ ನನಾಯಿನ್ ಮಸನ್ಗ ಲೋಯ್ನನ ಅವಾಗಿ ಕೋನುಂದ ಹರಾವ್ ಮಿನು ತಮ್ನ ಪಾಲುರಗದಬನಿ ಅಸುಮ್ ಹಾಯದುನ ಚಿಂಗು ಮಾನ ಪುಕ್ಥೇಂ ನೌಥೇಂಬಿರಿ ನುರಾ ಲಿಕ್ಸನು ಸಾಫಬಿ ಮಪಾರಿಬು ಹಿಂಗ್ಲಿ ಹಾಯ್ಬ ತಾವದ ಮಥಮೋಯ್ದ ನುಂಗಾಯ್ಬ ಖಜಿಕ್ ಫಾವ್ಬಗುಮಿ ಅಸಿಮಕ್ನ ನುರಾಗಿ ಅವಾಬ ದೋ ಪುಂಕೋಕ್ ಕೋಕ್ಲಬರಾ ಹಾಯ್ಬದಿ ಕೋಕ್ಪ ನತ್ತಿ ಇಮಾಗಿ ಇಬುಂಗೋ ಸನಾ ಯೋರಿಯನ್ ಚಾನ್ ಅವಾ ಲೈಬಾಕಿ ನಿಂಥೌ ಒಯ್ರೆ ಹಾಯ್ಬಸೆ ನನಾಯ್ ನುಬಿ ಕರಮ್ನ ಥಾಜಬ ngамಗನಿ ಮಹಾಕ್ ಸೋಯ್ದನ ಕಿಗೆ ಮೊಯಾಂಗ್ ನಿಂಥೌಗಿ ಲಾಲೋಯ್ ತಾನ್ಬಸಿಂಗ್ನ ಮಥ್ವಾಯ್ ಲೌರಮ್ಲಗನಿ ಬಂಗ್ಲಾನ್ಗುಮ್ಲಬ ವಫಮ ಅದೋ ತಾಕ್ಪಿರುನ ನನಾಯ್ ನುಬಿಬು ಕರೆಮ್ನ ಪಿರಗನುನೆ ಲೈನಿಂಥೌ ಕರೆಮ್ನಬ ನತ್ತೆನೆ ಸಾಫಬಿ ಮಿಕುಬ್ ಖರಗಿ ಮನುಂದ ನಹಾಕ್ನ ಚಾ ನಿಂಥೌ ಸೋಯ್ದನ ಉಬ ಫಂಗ್ಲಗನಿ ಐ ಚಟ್ಲಗೆ ನಂಗ್ ಲೈಹೌರು ಮತಂ ಕುಯ್ನ ಮಫಮ್ ಅಸಿದ ಲೈಬ ಯಾದರೆ ಅಸುಮ್ನ ಪೌಮೇನರಮ್ಲಗ ಚಿಂಗು ಪಾಖಂಬ ಮಫಮ್ ಖಂಗೌದನ ಮಾಂಖ್ರೆ ಲಿಕ್ಸನು ಸಾಫಬಿ ಮಿನ್ನ ಕುಪ್ಪ ಅಮಗಿ ಮನುಂದ ಮಫಮ್ ಮರಾಂಗ್ ಖಂಗೌದನ ಅವಾ ಮಂದಲಿ ಕೋನುಂಗಿ ನೋಂಪೋಕ್ ಥಂಬ ಸನಥೋಂದ ಲೇಪ್ತುನ ಲೈರಮ್ಲೆ ಇರಂಗ್ ಲಂಬ ಪುಂಗೌ ngೌಬ ಫುರಾ ದಲಾನ್ಸಿಂಗ್ ಅದೋ ಉರುಬದ ಲಿಕ್ಸನು ngakpana hainingೈ ಲೈರಮ್ದೆ ಲೈನ ಲೈನ ಅಸುಮ್ ಯೆಂಗ್ಲಕ್ಪದ
ꯊꯣꯡꯁꯪꯕ ꯇꯝꯅ ꯅꯤꯄꯥ ꯑꯅꯤ ꯂꯦꯞꯇꯨꯅ ꯂꯩꯔꯝꯕ ꯑꯗꯣ ꯂꯤꯛꯁꯅꯨꯅ ꯎꯔꯝꯃꯤ ꯆꯪꯉꯛꯅꯕꯒꯤ ꯋꯥꯈꯜꯗ ꯇꯅꯤꯛꯄ ꯈꯣꯟꯖꯦꯜꯅ ꯊꯣꯡꯁꯪꯕꯁꯤꯡꯒꯤ ꯃꯐꯝꯗ ꯅꯨꯔꯥ ꯂꯥꯏꯕꯛ ꯆꯥꯎꯕꯤꯅ ꯋꯥ ꯍꯪꯖꯔꯛꯏ ꯄꯥꯔꯤ ꯃꯥꯟꯕ ꯑꯩꯈꯣꯏ ꯑꯅꯤꯕꯨ ꯂꯝꯗꯝ ꯑꯁꯤꯕꯨ ꯑꯋꯥ ꯂꯩꯕꯥꯛ ꯅꯠꯇꯕꯔꯥ ꯃꯐꯝ ꯑꯁꯤꯗ ꯁꯅꯥ ꯀꯣꯅꯨꯡꯒꯤ ꯁꯅꯊꯣꯡ ꯅꯠꯇꯕꯔꯥ ꯃꯥꯅꯤ ꯏꯃꯥ ꯑꯋꯥꯗ ꯍꯧꯖꯤꯛ ꯄꯥꯜꯂꯤꯕ ꯅꯤꯡꯊꯧ ꯑꯁꯤꯒꯤ ꯃꯃꯤꯡ ꯀꯔꯤ ꯀꯧꯕꯒꯦ ꯏꯃꯥꯗ ꯑꯃꯨꯛꯇ ꯍꯥꯏꯕꯤꯌꯨꯕ ꯑꯩꯈꯣꯏꯒꯤ ꯏꯅꯤꯡꯊꯧꯒꯤ ꯀꯣꯂꯣꯏ ꯃꯤꯡꯂꯦꯟꯗꯤ ꯌꯥꯝꯅ ꯐꯖꯩ ꯁꯅꯥ ꯌꯣꯔꯦꯟꯆꯥꯟ ꯀꯧꯏ ꯑꯗꯨ ꯑꯣꯏꯔꯕꯗꯤ ꯅꯤꯡꯊꯧ ꯅꯅꯥꯏ ꯑꯆꯥꯟꯕ ꯄꯥꯔꯤ ꯃꯥꯟꯕ ꯅꯈꯣꯏꯅ ꯅꯨꯡꯁꯤꯕꯤꯗꯨꯅ ꯏꯃꯥꯒꯤ ꯋꯥꯐꯝ ꯑꯁꯦ ꯄꯥꯏꯅ ꯈꯣꯏꯖꯪꯅ ꯑꯃꯨꯛꯇ ꯇꯥꯕꯤꯌꯨ ꯅꯈꯣꯏꯅ ꯏꯃꯥꯕꯨ ꯌꯦꯡꯂꯒ ꯀꯗꯥꯏꯗꯒꯤ ꯑꯉꯥꯎꯕꯤꯅꯣ ꯍꯥꯏꯅ ꯃꯨꯔꯨꯝ ꯃꯨꯔꯨꯝ ꯁꯣꯟꯅꯔꯤꯕꯗꯣ ꯏꯃꯥꯗꯤ ꯑꯉꯥꯎꯕꯤ ꯅꯠꯇꯦ ꯆꯍꯤ ꯂꯥꯡꯉꯩ ꯀꯨꯝꯁꯤꯡ 5 ꯆꯨꯞꯅ ꯀꯦꯒꯦ ꯃꯣꯏꯔꯥꯡ ꯅꯤꯡꯊꯧ ꯊꯥꯡꯇꯦꯛ ꯁꯨꯅꯥꯏꯕꯒꯤ ꯈꯩꯁꯨꯝ ꯁꯪꯗ ꯑꯋꯥꯐꯝ ꯇꯥꯔꯨꯕꯗꯒꯤ ꯎꯃꯪ ꯋꯥꯃꯪ ꯂꯝꯕꯤ ꯈꯪꯗ ꯆꯠꯂꯛꯄꯅ इहिंग नाहिंग सारबी चारक थलक्तबना सरुब उसागत गायरबी पारी इचा कायना मैसा साबु हक्सांग काथेलबी निंथौ पोपी पले मवानी मजा कायना वाखना अंगावबी मालबी इमाबु नुसिबिदुना निंथौ सना मांगदा अमुक्तदी पाउदमलु निंथौ पोपी पले ममा सना थोंगदा लाक्तुना लैरदे हायना नुरा लाइबक चौबी लिक्सनु मपाउ ताबदा थोंगाप अनिदो ngakpana kham thekre ima nahakti yengbada saru polam oina ure angau bisu male khoyum lairembina taibam mira singnare chenglo saktam ado akibagi masak oire adubu ngang thorakpa yawadi onthokna sunungsikre ningthau popi palebni haiba se karamnabu iningthauda hangalubani hौजिक सना कोनुंगदा इनिंथौ पोप पलेम पथो अनिमक सुना लैरिदो करिमना इनिंथौ सना कोनुंगदा इमागी यवा पावसे तमलुगदगी वाफम अदु निंथौगी मनाय अचानबा पारी मानबसिंग इमान हारिबसे अमुक्तदी याबियुगबा कैदौबगे हन्ना हन्ना लिक्सनु साफबिना असुमना हाइजरक्लबदा थोंसंबा अमा संखिदुना सना मांग तमलुरे वाफम अदु निंथौना यामना मुन्ना तारबा तुंगदा कना ओइरमगदगी सना मियेंग तानिंगलक्ले मनाय येंगदुना निंथौना याथंगलखि नुपी अदो मसक येंगे थुना यामना पुसिलौ निंथौगी याथंग मतुंग इना थोंसंबा अमना सना थोंगदा लेहौरिबा साफबिबु लौरुदुना पुसिलक्ले सना मांगदा मपारी सना योरेन चाना निंथौगी फिजोन सेतुना सना फंबा लांगलंबा दो मुन्ना येंगुरगा अवाबा नुंगाइबा कपनिंगबा नुंगनिंगबा पुनमकना चावरबा नुंलेन नुंबी नुंजाव ओइरदुना लवाई कोयेन थक्ता ताख्रमाले मते ओइना वाहैना इमागी इबुंगो हाइना कौरमलगा निंथौगी ममांगमक्तदा नुरा लाइबक चावबी लिक्सनु साफबी मालेम लेमाइ थक्ता वांथदुना ताकिरा